ꯆꯥꯎꯈꯠ ꯃꯥꯏꯀꯩꯗ ꯈꯣꯡ ꯊꯥꯡꯖꯤꯟꯒꯦ ꯍꯥꯏꯔꯕꯗꯤ ꯊꯕꯛ ꯈꯨꯗꯤꯡꯃꯛ ꯄꯨꯛꯆꯦꯜ ꯁꯦꯡꯅ ꯑꯃꯗꯤ ꯀꯠꯊꯣꯛꯄ ꯑꯃꯒ ꯂꯣꯏꯅꯅ ꯄꯥꯡꯊꯣꯛꯄ ꯆꯨꯝꯒꯅꯤ ꯍꯥꯏꯅ ꯃꯅꯤꯄꯨꯔ ꯂꯩꯉꯥꯛꯀꯤ ꯃꯍꯨꯠ ꯃꯤꯅꯤꯁꯇꯔ ꯌꯨꯝꯅꯥꯝ ꯈꯦꯝꯆꯟꯗꯅ ꯑꯄꯤꯜ ꯇꯧꯔꯛꯂꯤ꯫ ꯋꯥꯐꯝ ꯑꯁꯤ 16ꯁꯨꯕ ꯄ꯭ꯔꯤꯟꯠꯄꯦꯛ ꯏꯟꯗꯤꯌꯥꯒꯤ ꯄ꯭ꯔꯣꯃꯣꯁꯅꯦꯜ ꯃꯤꯠ ꯑꯣꯏꯅ ꯉꯁꯤ ꯃꯅꯤꯄꯨꯔ ꯄ꯭ꯔꯦꯁ ꯀ꯭ꯂꯕꯀꯤ ꯂꯣꯛꯇꯥꯛ ꯍꯣꯜꯗ ꯄꯥꯡꯊꯣꯛꯄ ꯊꯧꯔꯝ ꯑꯃꯗ ꯃꯍꯥꯛꯅ ꯐꯣꯡꯗꯣꯛꯈꯤꯕꯅꯤ꯫ Indian Printing, Packaging and Allied Machinery Manufacturer Association, New Delhi ꯑꯃꯁꯨꯡ All Manipur Printing Technologies Association, ꯑꯝꯇꯥ, ꯏꯝꯐꯥꯜꯅ ꯁꯤꯜꯂꯒ ꯄꯥꯡꯊꯣꯛꯈꯤꯕ ꯄ꯭ꯔꯣꯃꯣꯁꯅꯦꯜ ꯃꯤꯠ ꯑꯗꯨꯗ ꯃꯤꯅꯤꯁꯇꯔ ꯈꯦꯝꯆꯥꯟꯅ ꯍꯥꯏ, ꯂꯝꯗꯝ ꯑꯃ ꯆꯥꯎꯈꯠ ꯂꯝꯕꯤꯗ ꯃꯥꯏꯑꯣꯟ ꯆꯨꯝꯒꯦ ꯍꯥꯏꯔꯕꯗꯤ ꯂꯝ ꯈꯨꯗꯤꯡꯃꯛꯀꯤ ꯊꯕꯛ ꯊꯧꯔꯝꯁꯤꯡ ꯄꯨꯛꯆꯦꯜ ꯁꯦꯡꯅ ꯑꯃꯗꯤ ꯀꯠꯊꯣꯛꯄ ꯑꯃꯒ ꯂꯣꯏꯅꯅ ꯄꯥꯡꯊꯣꯛꯄ ꯇꯉꯥꯏ ꯐꯗꯕ ꯂꯩ꯫ ꯃꯍꯥꯛꯅ ꯇ꯭ꯔꯥꯟꯁꯤꯠ ꯐ꯭ꯂꯥꯏꯠ ꯑꯃꯗ ꯁꯥꯎꯊ ꯀꯣꯔꯤꯌꯥꯒꯤ ꯀꯣꯅꯨꯡ ꯁꯤꯑꯣꯜꯗ ꯆꯠꯄ ꯃꯇꯝꯗ ꯁꯤꯡꯒꯥꯄꯨꯔꯗ ꯅꯨꯃꯤꯠ ꯅꯤꯅꯤ ꯄꯜꯂꯒ ꯂꯩꯈꯤ꯫ ꯃꯗꯨꯗ ꯃꯍꯥꯛꯅ ꯇꯦꯛꯁꯤ ꯇꯣꯡꯗꯨꯅ ꯁꯤꯡꯒꯥꯄꯨꯔꯒꯤ ꯃꯐꯝ ꯑꯃꯗ ꯆꯠꯈꯤ꯫ ꯃꯐꯝ ꯑꯗꯨ ꯌꯧꯕꯒ ꯇꯦꯛꯁꯤꯒꯤ ꯑꯇꯣꯡꯃꯜ ꯑꯗꯨ ꯃꯤꯇꯔꯗ ꯊꯣꯔꯛꯄꯗꯒꯤ ꯁꯦꯟꯐꯝ ꯑꯗꯨꯃꯛ ꯄꯤꯈꯤ꯫ ꯑꯗꯨꯕꯨ ꯇꯦꯛꯁꯤ ꯗ꯭ꯔꯥꯏꯚꯔ ꯑꯗꯨꯅ ꯁꯦꯜ ꯈꯔ ꯍꯟꯗꯣꯔꯛꯈꯤ꯫ ꯁꯦꯜ ꯈꯔ ꯍꯟꯗꯣꯔꯛꯄꯒꯤ ꯃꯔꯝ ꯍꯪꯕꯗ ꯇꯦꯛꯁꯤ ꯗ꯭ꯔꯥꯏꯚꯔ ꯑꯗꯨ ꯑꯅꯧꯕ ꯑꯣꯏꯕꯅ ꯃꯔꯝꯅ ꯂꯝꯕꯤ ꯀꯣꯏꯊꯣꯛꯅ ꯆꯠꯂꯨꯕꯒꯤꯅꯤ ꯍꯥꯏꯅ ꯄꯥꯎꯈꯨꯝ ꯄꯤꯔꯛꯈꯤ꯫ ꯃꯇꯧ ꯑꯁꯨꯝꯅ ꯊꯕꯛ ꯈꯨꯗꯤꯡꯃꯛꯇ ꯄꯨꯛꯆꯦꯜ ꯁꯦꯡꯅ ꯇꯧꯕꯒꯤ ꯍꯩꯅꯕꯤ ꯑꯩꯈꯣꯏ ꯈꯨꯗꯤꯡꯃꯛꯇ ꯂꯩꯍꯟꯁꯤ꯫ ꯉꯁꯤ ꯁꯥꯎꯊ ꯏꯁ꯭ꯠ ꯑꯦꯁꯤꯌꯥꯗ ꯁꯤꯡꯒꯥꯄꯨꯔꯅ ꯄꯔ ꯀꯦꯄꯤꯇꯥ ꯏꯟꯀꯝ ꯈ꯭ꯋꯥꯏꯗꯒꯤ ꯋꯥꯡꯕ ꯉꯝꯂꯤꯕꯒꯤ ꯃꯔꯝꯗꯤ ꯊꯕꯛ ꯑꯃ ꯇꯧꯕꯗ ꯄꯨꯛꯆꯦꯜ ꯁꯦꯡꯕ ꯑꯃꯁꯨꯡ ꯀꯠꯊꯣꯛꯄ ꯌꯥꯎꯕꯅꯅꯤ ꯍꯥꯏꯅ ꯃꯤꯅꯤꯁꯇꯔ ꯈꯦꯝꯆꯥꯟꯅ ꯃꯈꯥ ꯇꯥꯅ ꯐꯣꯡꯗꯣꯛꯈꯤ꯫ ꯊꯕꯛ ꯈꯨꯗꯤꯡꯃꯛꯇ, ꯐꯤꯜ ꯈꯨꯗꯤꯡꯃꯛꯇ ꯑꯩꯈꯣꯏ ꯑꯣꯅꯦꯁꯇꯤ, ꯁꯤꯟꯁꯤꯌꯔꯤꯇꯤꯁꯤ ꯌꯥꯎꯗ ꯌꯥꯗꯦ꯫ ꯁꯤꯝꯄꯜ ꯑꯦꯛꯖꯥꯝꯄꯜ, ꯑꯩꯅ ꯁꯤꯑꯣꯜ ꯆꯠꯄꯒꯤ ꯖꯔꯅꯤꯗ ꯑꯩꯈꯣꯏꯒꯤ ꯇ꯭ꯔꯥꯟꯁꯤꯠ ꯐ꯭ꯂꯥꯏꯠ ꯑꯃ ꯁꯤꯡꯒꯥꯄꯨꯔꯗ ꯅꯨꯃꯤꯠ ꯅꯤꯅꯤꯈꯛ ꯂꯩ꯫ ꯁꯣ, ꯇꯦꯛꯁꯤ ꯗ꯭ꯔꯥꯏꯚꯔ ꯑꯃꯈꯛ ꯑꯩꯅ ꯑꯦꯗ꯭ꯔꯦꯁ ꯑꯃ ꯍꯪꯉꯀꯥꯟꯗ ꯃꯥꯒ ꯆꯠꯃꯤꯟꯅꯩ꯫ ꯁꯣ, ꯑꯩꯒꯤ ꯖꯒꯥꯁꯤ ꯌꯧꯔꯀꯥꯟꯗ $15 ꯊꯣꯛꯂꯛꯏ ꯃꯤꯇꯔꯁꯤꯗ꯫ ꯑꯩꯅ $15ꯁꯤ ꯄꯤꯔꯀꯥꯟꯗ ꯃꯥꯅ $2 ꯑꯩꯉꯣꯟꯗ ꯍꯟꯗꯣꯛꯏ꯫ "ꯁꯥꯔ, ꯑꯩ ꯇꯦꯛꯁꯤ ꯗ꯭ꯔꯥꯏꯚꯔ ꯑꯅꯧꯕꯅꯤ, ꯑꯩ ꯈꯪꯗꯅ ꯂꯝꯕꯤ ꯀꯣꯏꯅ ꯄꯨꯔꯨꯔꯦ꯫" ꯁꯣ, ꯍꯥꯎ ꯁꯤꯟꯁꯤꯌꯔ꯫ ꯉꯁꯤ ꯃꯥꯂꯦꯝꯗ ꯁꯥꯎꯊ ꯏꯁ꯭ꯠ ꯑꯦꯁꯤꯌꯥꯗ ꯁꯤꯡꯒꯥꯄꯨꯔꯁꯤ ꯈ꯭ꯋꯥꯏꯗꯒꯤ ꯄꯔ ꯀꯦꯄꯤꯇꯥ ꯏꯟꯀꯝ ꯋꯥꯡꯕ ꯂꯩꯕꯥꯛ ꯃꯆꯥ ꯑꯣꯏꯖꯔꯒꯁꯨ ꯑꯣꯏꯔꯤꯁꯤ ꯃꯥꯒꯤ ꯁꯤꯟꯁꯤꯌꯔꯤꯇꯤ ꯎꯕꯗ ꯑꯣꯏꯕ ꯖꯥꯠꯂ ꯍꯥꯏꯅ ꯈꯜꯂꯤ꯫ ꯑꯗꯨꯅ ꯑꯩꯈꯣꯏ ꯊꯕꯛ ꯇꯧꯕ ꯈꯨꯗꯤꯡꯃꯛꯇ ꯑꯩꯈꯣꯏ ꯁꯤꯟꯁꯤꯌꯔ ꯑꯣꯏꯕ ꯈꯛ ꯆꯪꯉꯤ ꯍꯥꯏ ꯑꯩꯅ ꯊꯝꯖꯔꯀꯥꯟꯗ ꯇꯦꯟꯖꯔꯤ꯫ ꯃꯁꯤꯒꯤ ꯄ꯭ꯔꯤꯄꯦꯛ ꯑꯁꯤ ꯁꯥꯎꯠ ꯏꯁ ꯑꯦꯁꯤꯌꯥꯗ ꯈ꯭ꯋꯥꯏꯗꯒꯤ ꯆꯥꯎꯕ ꯑꯩꯈꯣꯏꯒꯤ ꯑꯦꯛꯖꯤꯕꯤꯁꯟꯅꯤ꯫ ꯑꯦꯛꯖꯤꯕꯤꯇꯔ, 600 ꯑꯦꯛꯖꯤꯕꯤꯇꯔꯅ ꯃꯁꯤꯒꯤ ꯄ꯭ꯔꯤꯄꯦꯛ ꯑꯁꯤꯗ ꯁꯔꯨꯛ ꯌꯥꯒꯗꯧꯔꯤꯕꯅꯤ꯫ ꯀꯝꯄꯦꯅꯤ ꯑꯁꯤꯗ ꯑꯣꯐꯁꯦꯠꯀꯤꯅ, ꯑꯗꯩ ꯋꯦꯕꯀꯤꯅ, ꯑꯗꯒꯤ ꯄꯦꯀꯦꯖꯤꯡꯒꯤꯅ, ꯑꯗꯒꯤ ꯃꯊꯪ ꯃꯊꯪ ꯃꯌꯥꯝꯁꯤꯡꯅ ꯍꯧꯖꯤꯛꯀꯤ ꯔꯦꯖꯤꯁꯇ꯭ꯔꯦꯁꯟꯁꯤꯗ ꯂꯣꯏꯅ ꯁ꯭ꯀꯦꯟ ꯇꯧꯔ ꯇꯧꯔ ꯃꯇꯨꯡꯗ ꯂꯣꯏꯅ ꯐꯪꯒꯅꯤ꯫ ꯁꯤꯗ ꯇꯥꯡ 1ꯗꯒꯤꯅ 5 ꯐꯥꯎꯕ ꯆꯠꯊꯒꯗꯧꯔꯤꯕ 16 ꯄ꯭ꯔꯤꯄꯦꯛꯁꯤ ꯌꯦꯡꯕ ꯌꯥꯝꯅ ꯀꯥꯟꯅꯅꯤ ꯑꯩꯈꯣꯏ ꯃꯅꯤꯄꯨꯔꯒꯤꯗꯃꯛꯇꯗꯤ꯫ ꯂꯣꯏꯅꯅ ꯆꯥꯎꯈꯠꯄ ꯃꯅꯤꯄꯨꯔ ꯑꯃ, ꯃꯌꯥꯝꯗꯒꯤ ꯈꯔ ꯊꯣꯏꯗꯣꯛ ꯍꯦꯟꯗꯣꯛꯄ, ꯑꯩꯈꯣꯏ ꯃꯩꯇꯩꯁꯤ ꯊꯥꯏꯅꯗꯒꯤ ꯍꯧꯅ ꯈꯔ ꯑꯩꯈꯣꯏ ꯍꯩꯊꯣꯏ ꯁꯤꯡꯊꯣꯏꯕ ꯑꯣꯏꯕꯅꯤꯅ, ꯍꯧꯖꯤꯛꯁꯤ ꯁꯤꯒꯨꯝꯕ ꯑꯅꯧ ꯑꯅꯧꯕ ꯇꯦꯛꯅꯣꯂꯣꯖꯤ ꯃꯌꯥꯝ ꯑꯃ ꯂꯥꯛꯄꯁꯤꯗ ꯃꯁꯤ ꯌꯦꯡꯍꯧꯔꯒ ꯃꯦꯆꯤꯟꯁꯤꯡꯁꯤ ꯃꯅꯤꯄꯨꯔꯗ ꯄꯨꯔꯛꯑꯒ ꯀꯃꯥꯏꯅ ꯀꯃꯥꯏꯅ ꯁ꯭ꯇꯣꯔ ꯇꯧꯔꯒ ꯑꯩꯈꯣꯏ ꯃꯅꯤꯄꯨꯔꯁꯤ ꯑꯉꯛꯄ ꯐꯪꯅ ꯆꯥꯎꯈꯠꯄ ꯂꯝꯕꯦꯟꯁꯤꯗ ꯄꯨꯔꯛꯄ ꯌꯥꯒꯗꯒꯦ ꯍꯥꯏꯕꯗꯨ ꯃꯌꯥꯝ ꯄꯨꯝꯅꯃꯛ ꯄꯨꯛꯅꯤꯡ ꯆꯤꯡꯁꯤꯟꯖꯔꯤ꯫